ꯕꯤꯁꯃꯤꯜꯂꯥꯍꯤꯔ ꯔꯍꯃꯥꯅꯤꯔ ꯔꯍꯤꯝ꯫ ꯅꯨꯡꯁꯤꯖꯔꯕ ꯍꯖꯔꯥꯠꯁꯤꯡ, ꯉꯁꯤ ꯑꯩꯈꯣꯏꯅ ꯈꯪꯃꯤꯟꯅꯒꯗꯧꯔꯤꯕ ꯗꯨꯋꯥ ꯑꯁꯤꯗꯤ ꯁꯝ ꯀꯦꯟꯕꯒꯤ ꯃꯇꯥꯡꯗꯅꯤ꯫ ꯁꯝ ꯀꯦꯟꯕ ꯑꯁꯤ ꯍꯧꯖꯤꯛ ꯃꯇꯝꯒꯤ ꯆꯠꯅꯕꯤ ꯑꯣꯏꯅ ꯑꯉꯥꯡ ꯑꯍꯟ ꯈꯥꯏꯗꯅ ꯌꯥꯝꯅ ꯁꯝ ꯀꯦꯟꯅꯔꯤ꯫ ꯃꯁꯤ ꯑꯩꯈꯣꯏꯅ ꯆꯥꯔꯤꯕ ꯆꯤꯟꯖꯥꯛꯇꯒꯤ ꯑꯃꯗꯤ ꯑꯩꯈꯣꯏꯅ ꯂꯩꯔꯤꯕ ꯔꯍꯟ ꯁꯍꯟꯗꯒꯤꯁꯨ ꯑꯣꯏꯒꯜꯂꯤ꯫ ꯀꯅꯥꯒꯨꯝꯕ ꯀꯔꯤꯒꯨꯝꯕ ꯄ꯭ꯔꯣꯕ꯭ꯂꯦꯝ ꯑꯃ, ꯑꯅꯥꯕꯅ ꯃꯔꯝ ꯑꯣꯏꯔꯒ ꯁꯝ ꯀꯦꯟꯕ ꯅꯠꯇ꯭ꯔꯒꯅ ꯁꯝ ꯉꯧꯔꯛꯄ, ꯑꯗꯨꯒꯨꯝꯕ ꯂꯩꯕ ꯇꯥꯔꯦ, ꯑꯗꯨ ꯂꯥꯏꯌꯦꯡꯊꯣꯛꯄꯤꯌꯨ꯫ ꯑꯗꯨꯒ ꯁꯨꯝ ꯀꯔꯤꯁꯨ ꯑꯅꯥꯕ ꯂꯩꯇꯅ ꯁꯝ ꯀꯦꯟꯕ ꯁꯤꯒꯤꯗꯃꯛꯇ ꯌꯥꯝꯅ ꯃꯇꯤꯛ ꯃꯒꯨꯟ ꯂꯩꯔꯕ, ꯀꯥꯟꯅꯔꯕ ꯀꯨꯔꯥꯟ ꯀꯔꯤꯝꯒꯤ ꯑꯥꯌꯥꯠ ꯈꯔꯒꯤ ꯖꯔꯤꯌꯥꯗꯒꯤ ꯑꯩꯈꯣꯏ ꯂꯥꯏꯌꯦꯡꯃꯤꯟꯅꯁꯤ꯫ ꯍꯥꯏꯔꯤꯕ ꯑꯥꯌꯥꯠꯁꯤꯡ ꯑꯗꯨꯗꯤ, ꯑꯍꯥꯟꯕꯗ ꯑꯩꯈꯣꯏ ꯑꯃꯜ ꯑꯁꯤ ꯇꯧꯅꯤꯡꯉꯥꯏꯒꯤꯗꯃꯛꯇ ꯑꯩꯈꯣꯏꯅ ꯁꯤꯖꯤꯟꯅꯔꯤꯕ ꯊꯥꯎ, ꯍꯥꯏꯕꯗꯤ ꯁꯝꯗ ꯇꯩꯅꯔꯤꯕ ꯊꯥꯎ, ꯑꯗꯨꯒꯤ ꯊꯥꯎꯗꯨꯗ ꯑꯩꯈꯣꯏꯅ ꯍꯥꯏꯔꯤꯕ ꯑꯥꯌꯥꯇꯦ ꯁꯤꯐꯥ, ꯑꯥꯌꯥꯇꯦ ꯁꯤꯐꯥ ꯍꯥꯏꯔꯤꯕ ꯑꯁꯤ ꯀꯨꯔꯥꯟꯒꯤ ꯑꯥꯌꯥꯠ ꯇꯔꯨꯛꯅꯤ꯫ ꯍꯥꯏꯔꯤꯕ ꯑꯥꯌꯥꯠ ꯇꯔꯨꯛ ꯑꯁꯤ ꯑꯩꯈꯣꯏꯅ 41ꯔꯛ ꯁꯣꯜꯂꯒ ꯑꯩꯈꯣꯏꯅ ꯁꯤꯖꯤꯟꯅꯔꯤꯕ ꯊꯥꯎꯁꯤꯗ ꯀꯥꯝꯃꯒ ꯇꯩꯕ ꯇꯥꯔꯕꯗꯤ, ꯏꯟꯁꯥ ꯑꯜꯂꯥꯍ, ꯑꯩꯈꯣꯏꯒꯤ ꯁꯝ ꯀꯦꯟꯕ ꯑꯃꯗꯤ ꯁꯝꯗꯒꯤ ꯑꯣꯏꯕ ꯂꯥꯏꯅꯥ ꯈꯨꯗꯤꯡꯃꯛꯇꯒꯤ ꯑꯜꯂꯥꯍꯅ ꯑꯗꯨꯛꯀꯤ ꯃꯇꯤꯛ ꯀꯥꯟꯅꯍꯟꯕꯤꯒꯅꯤ, ꯐꯍꯟꯕꯤꯒꯅꯤ꯫ ꯍꯥꯏꯔꯤꯕ ꯑꯥꯌꯥꯠꯁꯤꯡ ꯑꯗꯨꯗꯤ ꯑꯍꯥꯟꯕꯗ, "ويشفي صدور قوم مؤمنين"꯫ ꯑꯅꯤꯁꯨꯕꯗ, "وشفاء لما في الصدور"꯫ ꯑꯍꯨꯝꯁꯨꯕꯗ, "يخرج من بطونها شراب مختلف ألوانه فيه شفاء للناس"꯫ ꯃꯔꯤꯁꯨꯕꯗ, "وننزل من القرآن ما هو شفاء ورحمة للمؤمنين"꯫ ꯃꯉꯥꯁꯨꯕꯗ, "وإذا مرضت فهو يشفين"꯫ ꯇꯔꯨꯛꯁꯨꯕꯗ, "قل هو للذين آمنوا هدى وشفاء"꯫ ꯍꯥꯏꯔꯤꯕ ꯑꯥꯌꯥꯠ ꯇꯔꯨꯛ ꯑꯁꯤ ꯃꯁꯤ ꯁꯣꯜꯂꯒ ꯑꯩꯈꯣꯏꯅ ꯊꯥꯎꯗ ꯀꯥꯝꯒꯗꯕꯅꯤ꯫ ꯑꯗꯣ ꯑꯥꯌꯥꯠ ꯇꯔꯨꯛ ꯑꯁꯤ ꯀꯔꯝꯍꯥꯏꯅ ꯁꯣꯟꯒꯅꯤ ꯑꯃꯗꯤ ꯀꯔꯝꯍꯥꯏꯅ ꯊꯥꯎꯗ ꯀꯥꯝꯒꯅꯤ, ꯁꯤꯁꯨ ꯑꯩꯈꯣꯏ ꯈꯪꯃꯤꯟꯅꯁꯤ꯫ ꯃꯗꯨꯗꯤ ꯑꯍꯥꯟꯕꯗ ꯑꯩꯈꯣꯏꯅ ꯑꯍꯥꯟꯕꯒꯤ ꯑꯥꯌꯥꯠ "ويشفي صدور قوم مؤمنين" ꯍꯥꯏꯔꯤꯕ ꯑꯥꯌꯥꯠ ꯑꯁꯤ ꯑꯩꯈꯣꯏꯅ ꯑꯍꯥꯟꯕ "بسم الله الرحمن الرحيم، ويشفي صدور قوم مؤمنين" ꯍꯥꯏꯅ ꯑꯍꯥꯟꯕ ꯕꯤꯁꯃꯤꯜꯂꯥ ꯁꯣꯜꯂꯒ ꯍꯥꯏꯔꯤꯕ ꯑꯥꯌꯥꯠ ꯑꯁꯤ 41ꯔꯛ ꯁꯣꯜꯂꯅꯤ, ꯑꯗꯨꯒ ꯊꯥꯎꯗ ꯀꯥꯝꯃꯅꯤ꯫ ꯊꯥꯎꯗ ꯀꯥꯝꯕꯁꯤꯁꯨ ꯑꯩꯈꯣꯏꯒꯤ ꯇꯤꯟꯒꯤ ꯁꯔꯨꯛ ꯈꯔ ꯌꯥꯎꯍꯜꯂꯒ ꯀꯥꯝꯒꯅꯤ, ꯑꯍꯨꯝꯂꯛ ꯀꯥꯝꯒꯅꯤ꯫ ꯑꯗꯨꯗꯒꯤ ꯑꯅꯤꯁꯨꯕ ꯑꯥꯌꯥꯠ ꯑꯁꯤ, ꯁꯤꯒꯤꯁꯤꯁꯨ ꯑꯍꯥꯟꯕ ꯕꯤꯁꯃꯤꯜꯂꯥ ꯁꯣꯜꯂꯅꯤ, ꯑꯗꯨꯒ ꯑꯥꯌꯥꯠ ꯑꯁꯤ ꯁꯣꯜꯂꯅꯤ, "وشفاء لما في الصدور"꯫ ꯁꯤꯒꯤꯁꯤ ꯑꯍꯥꯟꯕ ꯈꯛꯇ ꯕꯤꯁꯃꯤꯜꯂꯥ ꯁꯣꯜꯂꯅꯤ, ꯑꯗꯨꯗꯒꯤꯗꯤ ꯕꯤꯁꯃꯤꯜꯂꯥ ꯁꯣꯟꯗ꯭ꯔꯁꯨ ꯌꯥꯔꯦ꯫ 41ꯔꯛ ꯁꯣꯜꯂꯅꯤ, ꯑꯗꯨꯒ ꯑꯃꯨꯛ ꯊꯥꯎꯗ ꯀꯥꯝꯃꯅꯤ꯫ ꯑꯍꯨꯝꯁꯨꯕ ꯑꯥꯌꯥꯠ ꯑꯃꯨꯛ ꯁꯣꯜꯂꯅꯤ꯫ ꯑꯗꯨꯗꯨꯒ ꯑꯍꯨꯝꯁꯨꯕ ꯑꯥꯌꯥꯠꯁꯤꯁꯨ ꯑꯍꯥꯟꯕ ꯑꯥꯌꯥꯠ ꯁꯣꯟꯕ ꯍꯧꯕ ꯀꯥꯟꯗ ꯕꯤꯁꯃꯤꯜꯂꯥ ꯁꯣꯜꯂꯅꯤ, ꯑꯗꯨꯒ ꯑꯥꯌꯥꯠꯁꯤ ꯑꯗꯨꯝ 41ꯔꯛ ꯐꯥꯎꯕ ꯁꯣꯜꯂꯅꯤ, ꯑꯗꯨꯒ ꯊꯥꯎꯗ ꯑꯃꯨꯛ ꯑꯍꯨꯝꯂꯛ ꯀꯥꯝꯁꯤꯜꯂꯅꯤ꯫ ꯑꯗꯨꯃꯥꯏꯅ ꯇꯧꯗꯅ ꯃꯔꯤꯁꯨꯕ, ꯃꯉꯥꯁꯨꯕ, ꯇꯔꯨꯛꯁꯨꯕ ꯍꯥꯏꯔꯤꯕ ꯑꯥꯌꯥꯠꯁꯤꯡ ꯑꯁꯤ 41ꯔꯛ, 41ꯔꯛ ꯁꯣꯜꯂꯒ ꯑꯩꯈꯣꯏꯅ ꯁꯤꯖꯤꯟꯅꯔꯤꯕ ꯊꯥꯎꯗꯨꯗ ꯇꯤꯟꯒꯤ ꯁꯔꯨꯛ ꯈꯔ ꯈꯔ ꯌꯥꯎꯍꯜꯂꯒ ꯀꯥꯝꯁꯤꯜꯂꯅꯤ꯫ ꯑꯗꯨꯒ ꯑꯩꯈꯣꯏꯅ ꯑꯗꯨꯝ ꯇꯩꯕ ꯃꯇꯝꯗ ꯁꯤꯖꯤꯟꯅꯕ꯫ ꯍꯥꯏꯔꯤꯕ ꯊꯥꯎꯁꯤ ꯂꯣꯏꯈ꯭ꯔꯦ ꯈꯜꯂꯣ, ꯑꯗꯨꯒ ꯑꯃꯨꯛ ꯍꯟꯅ ꯃꯊꯪꯗ ꯑꯇꯣꯞꯄ ꯊꯥꯎꯗ ꯑꯃꯨꯛ ꯁꯣꯜꯂꯒ ꯁꯤꯖꯤꯟꯅꯕ꯫ ꯏꯟꯁꯥ ꯑꯜꯂꯥꯍ, ꯁꯝꯒꯤ ꯑꯣꯏꯕ ꯄ꯭ꯔꯣꯕ꯭ꯂꯦꯝ ꯈꯨꯗꯤꯡꯃꯛ ꯑꯜꯂꯥꯍꯅ ꯁꯨꯡꯁꯣꯏ ꯁꯣꯏꯗꯅ ꯐꯍꯟꯕꯤꯒꯅꯤ꯫ ꯃꯁꯤꯒꯤ ꯊꯥꯖꯕꯒ ꯂꯣꯏꯅꯅ ꯑꯩꯈꯣꯏ ꯑꯃꯜ ꯑꯁꯤ ꯇꯧꯃꯤꯟꯅꯁꯤ, ꯏꯟꯁꯥ ꯑꯜꯂꯥꯍ꯫ ꯑꯗꯨꯒ ꯍꯥꯏꯔꯤꯕ ꯑꯃꯜ ꯑꯁꯤ ꯍꯞꯇꯥ ꯑꯃꯗ ꯑꯃꯃꯛꯇꯪ ꯑꯩꯈꯣꯏꯅ ꯑꯩꯈꯣꯏꯒꯤ ꯊꯥꯎꯁꯤꯗ ꯁꯤꯖꯤꯟꯅꯕ ꯇꯥꯔꯕꯗꯤ, ꯍꯥꯏꯕꯗꯤ ꯍꯧꯖꯤꯛ ꯑꯩꯅ ꯍꯥꯏꯖꯈꯤꯕ ꯑꯗꯨꯃꯥꯏꯅ 41ꯔꯛ, 41ꯔꯛ ꯁꯣꯜꯂ ꯁꯣꯜꯂꯒ ꯊꯥꯎꯁꯤꯗ ꯀꯥꯝꯁꯤꯟꯕ ꯍꯥꯏꯔꯤꯕ ꯑꯃꯜ ꯑꯁꯤ ꯍꯞꯇꯥ ꯈꯨꯗꯤꯡꯒꯤ ꯑꯃꯃꯛꯇꯪ ꯍꯜꯂꯒ ꯇꯧꯕ, ꯑꯗꯨꯗꯁꯨ ꯑꯃꯨꯛꯀ ꯍꯦꯟꯅ ꯑꯜꯂꯥꯍꯅ ꯀꯥꯟꯅꯍꯟꯕꯤꯒꯅꯤ, ꯏꯟꯁꯥ ꯑꯜꯂꯥꯍ꯫ ꯃꯁꯤ ꯑꯩꯈꯣꯏ ꯈꯨꯗꯤꯡꯃꯛ ꯑꯃꯜ ꯇꯧꯃꯤꯟꯅꯁꯤ꯫